ꯉꯁꯤ ꯌꯥꯏꯍꯦꯟꯕ ꯕ꯭ꯔꯍ꯭ꯃꯅ ꯑꯩꯈꯣꯏꯒꯤ ꯅꯨꯡꯁꯤꯖꯔꯤꯕ ꯚ꯭ꯌꯨꯋꯔ ꯂꯤꯁꯅꯔꯁꯤꯡꯒꯤ ꯃꯔꯛꯇꯒꯤ ꯄꯨꯈꯠꯄꯤꯔꯛꯈꯤꯕ ꯑꯟꯅꯄꯨꯔꯅꯥ ꯆꯤꯟꯖꯥꯛꯀꯤ ꯂꯥꯏꯔꯦꯝꯕꯤ ꯏꯃꯥꯁꯤꯅ ꯄꯣꯛꯂꯛꯈꯤꯕꯒꯤ ꯋꯥꯔꯤꯒꯤ ꯃꯇꯦꯛ ꯑꯃꯇꯪ ꯄꯨꯈꯠꯄꯤꯔꯛꯅꯕ ꯍꯥꯏꯗꯅ ꯐꯣꯡꯗꯣꯛꯄꯤꯔꯛꯈꯤꯕ ꯃꯣꯠ ꯂꯧꯈꯠꯆꯔꯒ, ꯑꯟꯅꯄꯨꯔꯅꯥꯒꯤ ꯃꯔꯝꯗ ꯋꯥꯐꯝ ꯕ꯭ꯂꯣꯛ ꯑꯁꯤꯃꯇꯪ ꯁꯦꯝꯖꯔꯤ꯫ ꯍꯥꯏꯔꯤꯕ ꯑꯟꯅꯄꯨꯔꯅꯥ ꯆꯤꯟꯖꯥꯛꯀꯤ ꯂꯥꯏꯔꯦꯝꯕꯤ ꯏꯃꯥ ꯑꯁꯤꯒꯤ ꯄꯣꯛꯈꯤꯕ ꯅꯨꯃꯤꯠ ꯑꯁꯤ ꯄꯣꯏꯅꯨ ꯊꯥꯒꯤ ꯄꯨꯔꯅꯤꯃꯥ ꯅꯨꯃꯤꯠꯇ ꯏꯃꯥ ꯑꯁꯤ ꯄꯣꯛꯈꯤ꯫ ꯃꯁꯤ ꯆꯍꯤ ꯈꯨꯗꯤꯡꯒꯤ ꯑꯣꯏꯅ ꯄꯣꯏꯅꯨꯒꯤ ꯄꯨꯔꯅꯤꯃꯥ ꯅꯨꯃꯤꯠꯁꯤꯗ ꯂꯦꯞꯇꯅ ꯑꯗꯨꯃꯛ ꯄꯥꯡꯊꯣꯛꯇꯨꯅ ꯂꯥꯛꯂꯤꯕ ꯑꯟꯅꯄꯨꯔꯅꯥ ꯄꯨꯖꯥꯒꯤ ꯊꯧꯔꯝ ꯑꯃꯅꯤ꯫ ꯃꯁꯤ ꯆꯠꯂꯤꯕ ꯏꯪ 2025 ꯆꯍꯤꯁꯤꯒꯤ ꯑꯣꯏꯅ ꯄꯨꯔꯅꯤꯃꯥꯒꯤ ꯄꯨꯡ ꯑꯁꯤ ꯃꯄꯨꯡ ꯑꯣꯏꯅ ꯗꯤꯁꯦꯝꯕꯔꯒꯤ ꯇꯥꯡ 4 ꯁꯒꯣꯜꯁꯦꯟ ꯑꯣꯏꯕꯅ ꯅꯨꯃꯤꯠꯁꯤꯗ ꯄꯥꯡꯊꯣꯛꯂꯒꯅꯤ꯫ ꯑꯀꯨꯞꯄ ꯑꯁꯤꯒꯤ ꯄꯨꯡꯐꯝꯗꯤ ꯁ꯭ꯀ꯭ꯔꯤꯟꯗ ꯄꯤꯛꯆꯔ ꯎꯠꯆꯔꯤꯕꯁꯤꯗ ꯑꯩꯈꯣꯏ ꯄꯨꯟꯅ ꯃꯤꯠꯌꯦꯡ ꯇꯥꯃꯤꯟꯅꯁꯤ꯫ ꯑꯟꯅꯄꯨꯔꯅꯥ ꯄꯨꯖꯥ ꯑꯁꯤꯒꯤ ꯃꯔꯨꯑꯣꯏꯕ ꯋꯥꯔꯤ ꯑꯃꯇꯪ ꯊꯝꯖꯕ ꯇꯥꯔꯒꯗꯤ, ꯑꯟꯅꯄꯨꯔꯅꯥ ꯗꯦꯕꯤ ꯄꯥꯔꯕꯇꯤ ꯗꯨꯔꯒꯥ ꯏꯕꯦꯝꯃꯒꯤ ꯁꯥꯌꯣꯟ ꯑꯃꯅꯤ, ꯃꯍꯥꯁꯛꯇꯤꯅꯤ꯫ ꯍꯥꯏꯔꯤꯕ ꯋꯥꯔꯤꯒꯤ ꯇꯥꯡꯀꯛ ꯑꯁꯤ ꯁ꯭ꯀꯟꯗ ꯄꯨꯔꯥꯟ ꯑꯃꯗꯤ ꯁꯤꯕ ꯄꯨꯔꯥꯟꯗ ꯃꯌꯦꯛ ꯁꯦꯡꯅ ꯌꯥꯎꯕ ꯑꯗꯨꯒꯨꯝꯕ ꯇꯥꯡꯀꯛꯀꯤ ꯋꯥꯔꯤ ꯑꯃꯅꯤ꯫ ꯋꯥꯔꯤꯗꯤ ꯃꯇꯝ ꯑꯃꯗ ꯁꯤꯕ ꯃꯍꯥꯗꯦꯕꯒ ꯗꯨꯔꯒꯥ ꯏꯕꯦꯝꯃꯒ ꯑꯅꯤꯁꯤ ꯐꯝꯃꯤꯟꯅꯗꯅ ꯋꯥꯔꯤ ꯋꯥꯇꯥꯏ ꯁꯥꯟꯅꯕ ꯃꯇꯝꯗ ꯁꯤꯕ ꯃꯍꯥꯗꯦꯕꯅ ꯃꯅꯥꯏ ꯆꯥꯅ ꯊꯣꯏꯔꯤꯕꯤ ꯗꯨꯔꯒꯥ ꯌꯦꯡꯉꯒ, "ꯕꯦꯝꯃ, ꯁꯪꯁꯥꯔꯁꯤꯗ ꯂꯩꯔꯤꯕ ꯄꯣꯠ ꯄꯨꯝꯅꯃꯛ ꯃꯌꯥꯃꯛꯇꯅꯤꯅꯦ꯫ ꯁꯪꯁꯥꯔꯁꯦ ꯑꯔꯦꯞꯄꯗꯤ ꯄꯔꯃꯦꯁꯣꯔꯒꯤ ꯅꯥꯝꯇꯅꯤ꯫ ꯏꯁꯣꯔꯒꯤ ꯅꯥꯝ ꯒꯨꯟ ꯁꯛꯆꯕ ꯁꯣꯟꯖꯕ ꯏꯁꯣꯔꯇꯅ ꯑꯔꯦꯞꯄꯅꯤ꯫ ꯄꯨꯝꯅꯃꯛ ꯑꯇꯩꯁꯤꯗꯤ ꯂꯦꯞꯇꯕꯅꯤ, ꯃꯥꯡꯕ ꯅꯥꯏꯕꯅꯤ꯫ ꯗꯦꯕꯤ ꯃꯕꯨꯡꯉꯣꯒꯤ ꯋꯥꯐꯝꯁꯤ ꯇꯥꯔꯒ ꯈꯨꯝꯗꯅ ꯉꯥꯏꯍꯥꯛ ꯇꯨꯃꯤꯟꯅ ꯂꯩꯔꯨꯔꯕ ꯇꯨꯡꯗ, "ꯏꯕꯨꯡꯉꯣ, ꯁꯪꯁꯥꯔꯁꯤꯗ ꯂꯩꯔꯤꯕ ꯄꯣꯠ ꯄꯨꯝꯅꯃꯛ ꯃꯥꯌꯥꯅꯤ ꯍꯥꯏꯕꯁꯤꯗ ꯆꯤꯟꯖꯥꯛꯁꯨ, ꯍꯩ, ꯆꯤꯟꯖꯥꯛꯁꯨ ꯌꯥꯎꯔꯤꯕꯅꯤꯅꯦ꯫ ꯆꯤꯟꯖꯥꯛ ꯍꯥꯏꯕ ꯂꯩꯇꯦ, ꯍꯦꯛ ꯄꯣꯠ ꯈꯨꯗꯤꯡꯃꯛꯁꯦ ꯃꯥꯌꯥꯅꯤ" ꯁꯤꯅꯤ꯫ ꯃꯗꯩꯗ ꯏꯕꯦꯝꯃꯅ, "ꯏꯕꯨꯡꯉꯣ, ꯑꯇꯩ ꯄꯨꯝꯅꯃꯛ ꯍꯥꯏꯕꯗꯤ ꯍꯥꯏꯕꯅꯤ, ꯆꯤꯟꯖꯥꯛꯄꯨ ꯃꯥꯌꯥꯅꯤ ꯍꯥꯏꯕ ꯋꯥꯐꯝꯁꯤꯗꯤ ꯅꯅꯥꯏꯗꯤ ꯌꯥꯖꯅꯤꯡꯗꯦꯕꯨ꯫ ꯃꯔꯝꯗꯤ, ꯃꯔꯝ ꯍꯥꯏꯕꯕꯨ ꯏꯕꯨꯡꯉꯣ, ꯖꯤꯕꯒꯤ ꯊꯋꯥꯏꯗꯤ ꯆꯤꯟꯖꯥꯛꯅꯤ꯫ ꯆꯤꯟꯖꯥꯛ ꯑꯁꯤꯅꯕꯨ ꯂꯩꯔꯛꯇ꯭ꯔꯕ, ꯆꯥꯕꯁꯤꯅꯕꯨ ꯆꯥꯔꯛꯇ꯭ꯔꯕ, ꯀꯔꯝꯅ ꯃꯣꯛꯁ ꯄꯗꯕꯤ ꯑꯔꯥꯟ ꯈꯨꯕꯝ ꯐꯪꯅꯅꯕ ꯑꯩꯈꯣꯏꯅ ꯀꯔꯃ ꯇꯧꯕ ꯉꯝꯒꯗꯧꯒꯦꯅꯦ? ꯃꯔꯝ ꯑꯗꯨꯅ ꯃꯁꯤꯗꯤ ꯅꯅꯥꯏꯒꯤ ꯃꯣꯠꯇꯗꯤ ꯌꯥꯖꯅꯤꯡꯗꯦꯕꯨ꯫" ꯃꯍꯥꯗꯦꯕꯅ ꯍꯥꯏ, "ꯆꯤꯟꯖꯥꯛꯁꯤꯁꯨ ꯃꯥꯌꯥꯅꯤꯅꯦ꯫ ꯃꯥꯌꯥ ꯅꯠꯇꯕ ꯖꯒꯠꯁꯤꯗ ꯀꯔꯤꯕꯨ ꯂꯩꯔꯤꯒꯦꯅꯦ? ꯄꯨꯝꯅꯃꯛ ꯑꯔꯦꯝꯕꯅꯤ꯫" ꯃꯕꯨꯡꯉꯣꯒꯤ ꯍꯟꯅ ꯍꯟꯅ ꯍꯥꯏꯔꯛꯄ ꯋꯥꯉꯥꯡꯁꯤ ꯇꯥꯔꯕꯗ ꯏꯕꯦꯝꯃꯅ, "ꯑꯣ, ꯑꯗꯨ ꯑꯣꯏꯕ ꯇꯥꯔꯒꯗꯤ ꯏꯕꯨꯡꯉꯣ, ꯄ꯭ꯔꯀ꯭ꯔꯤꯇꯤꯗꯤ ꯅꯅꯥꯏ ꯑꯩꯅ ꯑꯣꯏꯕꯅꯤꯅ ꯄꯨꯝꯅꯃꯛ ꯑꯔꯦꯝꯕꯅꯤ ꯍꯥꯏꯔꯕꯅꯤꯅ" ꯍꯥꯏꯔꯝꯃꯒ ꯏꯕꯦꯝꯃꯁꯤ ꯁꯠ ꯂꯣꯠꯈꯤꯕꯅꯤ꯫ ꯏꯕꯦꯝꯃꯅ ꯂꯣꯠꯈ꯭ꯔꯕ ꯃꯇꯝꯗ ꯄ꯭ꯔꯤꯊꯤꯕꯤꯁꯤꯗ ꯂꯩꯔꯝꯕ ꯍꯦꯛ ꯄꯣꯠꯆꯥꯛ ꯄꯨꯝꯅꯃꯛꯁꯤꯡ ꯑꯁꯤ ꯏꯕꯦꯝꯃꯒꯤ ꯒꯔꯚꯗ ꯂꯣꯏꯅ ꯆꯤꯡꯁꯤꯟꯈ꯭ꯔꯦ꯫ ꯃꯇꯝꯗꯨꯗ ꯏꯕꯦꯝꯃꯅ ꯆꯤꯡꯁꯤꯟꯈ꯭ꯔꯕ ꯃꯇꯝꯗ ꯔꯤꯇꯨꯒꯤ ꯈꯣꯡꯆꯠ ꯀꯥꯏꯔꯛꯏ꯫ ꯍꯦꯛ ꯄꯥꯝꯕꯤ ꯄꯅꯥꯏ ꯄꯨꯝꯅꯃꯛꯁꯤꯡ ꯑꯁꯦ ꯑꯃꯠꯇ ꯍꯧꯕ ꯉꯝꯃꯛꯇ꯭ꯔꯦ꯫ ꯖꯒꯠ ꯑꯁꯦ ꯑꯋꯥꯕ ꯏꯄꯥꯛꯇ ꯇꯧꯔꯦ, ꯆꯥꯕ ꯐꯪꯉꯛꯇ꯭ꯔꯦ꯫ ꯃꯍꯥꯗꯦꯕ ꯃꯁꯥꯃꯛ ꯆꯥꯅꯅꯕ ꯆꯤꯟꯖꯥꯛ ꯂꯩꯔꯛꯇ꯭ꯔꯕꯗ ꯑꯋꯥꯕ ꯏꯄꯥꯛꯇ ꯇꯥꯔꯛꯑꯕꯗ ꯀꯣꯏꯅ ꯀꯣꯏꯅ ꯆꯠꯂꯛꯏ꯫ ꯀꯔꯤ ꯎꯄꯥꯏ ꯀꯝꯗꯧꯗꯒꯦ? ꯖꯤꯕ ꯄꯨꯝꯅꯃꯛ ꯍꯥꯍꯥꯀꯥꯔ ꯂꯥꯎꯅꯕ ꯃꯔꯛꯇ ꯁꯤꯕ ꯃꯍꯥꯗꯦꯕꯁꯨ ꯍꯥꯍꯥꯀꯥꯔ ꯂꯥꯎꯗꯅ ꯃꯔꯛꯇꯨꯗ ꯆꯦꯟꯕ ꯌꯥꯎꯔꯛꯑꯕꯗ ꯏꯕꯦꯝꯃꯅ ꯀꯥꯁꯤ ꯍꯥꯏꯅ ꯀꯧꯕ ꯂꯝꯗꯝꯗꯨꯗ ꯏꯕꯦꯝꯃꯁꯤ ꯇꯨꯃꯤꯟꯅ ꯃꯐꯝꯗꯨꯗ ꯖꯒꯠꯀꯤ ꯆꯤꯟꯖꯥꯛ ꯄꯨꯝꯅꯃꯛ ꯍꯤ ꯌꯥꯏ ꯃꯅꯤ ꯃꯨꯛꯇꯥ ꯍꯦꯛ ꯂꯩꯔꯤꯕ ꯄꯨꯝꯅꯃꯛꯁꯤ ꯃꯥꯏ ꯒꯔꯚꯗ ꯄꯨꯂꯞ ꯍꯥꯞꯄꯒ ꯂꯩꯔꯦ ꯍꯥꯏꯕꯁꯤ ꯎꯔꯗꯅ ꯁꯤꯕ ꯃꯍꯥꯗꯦꯕꯁꯤ ꯗꯦꯕꯤ ꯏꯃꯥꯒꯤ ꯃꯥꯡꯗ ꯂꯥꯛꯑꯒ, "ꯕꯦꯝꯃ, ꯑꯩ ꯅꯐꯝꯗ ꯇꯁꯦꯡ ꯂꯥꯜꯂꯦ꯫ ꯆꯨꯝꯃꯤ, ꯆꯤꯟꯖꯥꯛ ꯍꯥꯏꯕꯁꯤ ꯌꯥꯎꯗ꯭ꯔꯒꯗꯤ ꯖꯒꯠ ꯖꯤꯕ ꯍꯤꯡꯕ ꯉꯝꯗ꯭ꯔꯦ꯫ ꯍꯤꯡꯕꯕꯨ ꯉꯝꯗ꯭ꯔꯒꯗꯤ ꯃꯥꯅ ꯇꯧꯒꯗꯕ ꯀꯔꯃ, ꯁꯨꯕ ꯁꯐꯂꯇꯥ ꯄꯨꯝꯅꯃꯛ ꯑꯔꯦꯝꯕ ꯑꯣꯏꯔꯦ꯫ ꯃꯔꯝ ꯑꯗꯨꯅ ꯕꯦꯝꯃ, ꯆꯥꯅꯅꯕ ꯆꯤꯟꯖꯥꯛ ꯄꯤꯅꯕꯤꯌꯨ꯫ ꯑꯩ ꯅꯐꯝ ꯆꯪꯖꯔꯕꯅꯤ ꯍꯥꯏꯗꯅ ꯗꯦꯕꯤ ꯏꯃꯥꯒꯤ ꯃꯐꯝꯗ ꯆꯪꯖꯈꯤ꯫ ꯃꯇꯝꯗꯨꯗ ꯏꯕꯦꯝꯃꯅ ꯑꯟꯅꯄꯨꯔꯅꯥ ꯍꯥꯏꯅ ꯀꯧꯕꯤ ꯂꯥꯏꯔꯦꯝꯕꯤꯁꯤꯒꯤ ꯁꯛꯇꯝ ꯑꯣꯏꯔꯒ ꯃꯕꯨꯡꯉꯣꯒꯤ ꯃꯥꯡ ꯑꯗꯨꯗ ꯆꯥꯅꯅꯕ ꯆꯤꯟꯖꯥꯛ ꯃꯈꯜ ꯃꯈꯜ ꯀꯌꯥꯒ ꯂꯣꯏꯅꯅ ꯄꯨꯊꯣꯛꯇꯨꯅ ꯃꯕꯨꯡꯉꯣꯒꯤ ꯆꯣꯔꯣꯟꯗꯨꯗ ꯀꯠꯈꯤ꯫ ꯃꯁꯤꯗ ꯄꯦꯜꯂꯕ ꯁꯤꯕ ꯃꯍꯥꯗꯦꯕꯅ, "ꯕꯦꯝꯃ, ꯅꯪꯅ ꯉꯁꯤ ꯄꯨꯝꯅꯃꯛ ꯖꯒꯠ ꯖꯤꯕꯕꯨ ꯌꯣꯛꯀꯅꯤ ꯍꯥꯏꯕꯒꯤꯗꯃꯛ ꯆꯤꯟꯖꯥꯛꯀꯤ ꯃꯕꯦꯝꯃ ꯑꯣꯏꯅ ꯑꯩꯕꯨ ꯉꯁꯤ ꯅꯪꯅ ꯄꯤꯖꯕ ꯄꯤꯊꯛꯄ, ꯑꯩꯕꯨ ꯄꯦꯜꯍꯟꯕꯁꯤꯅ ꯃꯔꯝ ꯑꯣꯏꯗꯅ ꯉꯁꯤ ꯑꯁꯤꯒꯨꯝꯕ ꯄꯣꯏꯅꯨ ꯊꯥꯒꯤ ꯄꯨꯔꯅꯤꯃꯥ ꯅꯨꯃꯤꯠ ꯑꯁꯤꯗ ꯑꯗꯨꯒꯨꯝꯕ ꯃꯍꯥꯛ ꯑꯗꯨ ꯅꯨꯡꯁꯤꯅ ꯊꯥꯖꯅ ꯅꯪꯒꯤ ꯁꯦꯕꯥ ꯄꯨꯖꯥꯕꯨ ꯇꯧꯔꯕ ꯑꯗꯨꯒꯨꯝꯕ ꯃꯤ ꯃꯍꯥꯛ ꯑꯗꯨꯒꯤ ꯃꯐꯝꯗ ꯑꯆꯥ ꯑꯊꯛ ꯆꯥꯅ ꯊꯛꯅꯅꯕꯒꯤ ꯃꯥꯒꯤ ꯄꯨꯟꯁꯤꯅ ꯂꯩꯔꯤꯕ ꯃꯈꯩ ꯋꯥꯠꯇꯕ ꯑꯣꯏꯔꯁꯅꯨꯀꯣ ꯄ꯭ꯔꯤꯌꯦ꯫ ꯑꯩꯃꯛꯅ ꯅꯪꯒꯤ ꯄꯨꯖꯥ ꯉꯁꯤ ꯀꯠꯂꯦ" ꯍꯥꯏꯗꯅ ꯃꯍꯥꯗꯦꯕ ꯃꯁꯥꯃꯛꯅ ꯗꯦꯕꯤꯒꯤ ꯃꯐꯝꯗ ꯗꯥꯟ ꯐꯪꯉꯕ ꯇꯨꯡꯗꯨꯗ ꯄꯨꯖꯥꯁꯤ ꯀꯠꯈꯤ꯫ ꯑꯗꯨꯅ ꯊꯣꯏꯗꯣꯛꯅ ꯒꯨꯟ ꯄꯨꯝꯅꯃꯛꯀꯤ ꯇꯤꯟꯐꯝ ꯑꯣꯏꯔꯕꯤ, ꯖꯒꯠ ꯖꯤꯕꯒꯤ ꯊꯋꯥꯏꯒꯤ ꯃꯁꯛ ꯑꯣꯏꯔꯕꯤ ꯑꯟꯅꯄꯨꯔꯅꯥ ꯏꯕꯦꯝꯃꯇꯅ ꯄꯨꯝꯅꯃꯛꯀꯤ ꯆꯥꯅꯅꯕ ꯆꯤꯟꯖꯥꯛꯀꯤ ꯃꯄꯨꯅꯤ, ꯂꯥꯏꯔꯦꯝꯕꯤꯅꯤ꯫ ꯃꯁꯤ ꯇꯥꯡ 4 ꯁꯒꯣꯜꯁꯦꯟꯒꯤ ꯑꯌꯨꯛꯇ ꯍꯟꯗꯛꯀꯤ ꯆꯍꯤ ꯑꯁꯤꯒꯤ ꯄꯨꯔꯅꯤꯃꯥ ꯅꯨꯃꯤꯠ ꯑꯁꯤꯗ ꯉꯟꯅ ꯍꯧꯒꯠꯆꯗꯨꯅ ꯏꯔꯨ ꯃꯥꯏꯊꯖꯔꯒ ꯑꯟꯅꯄꯨꯔꯅꯥ ꯀꯧꯕꯤ ꯗꯦꯕꯤ ꯁꯛꯇꯤ ꯑꯣꯏꯕꯤ ꯏꯃꯥꯒꯤꯗꯃꯛꯅꯤ ꯍꯥꯏꯗꯨꯅ ꯃꯍꯩ ꯃꯔꯣꯡ, ꯎꯍꯩ ꯋꯥꯍꯩ, ꯂꯩ, ꯙꯨꯞ, ꯘꯤꯒꯤ ꯃꯩ, ꯅꯩꯕꯦꯗ꯭ꯌ ꯑꯃꯗꯤ ꯏꯁꯤꯡꯅꯆꯤꯡꯕ ꯀꯠꯆꯗꯨꯅ ꯃꯐꯝꯗ ꯈꯨꯔꯨꯝꯖꯕ꯫ ꯏꯃꯥ, ꯏꯃꯥꯅ ꯄꯤꯅꯕꯤꯔꯤꯕ ꯂꯟꯁꯤꯡ ꯑꯁꯤ ꯏꯃꯥꯒꯤ ꯆꯔꯣꯟꯗ ꯅꯅꯥꯏꯅ ꯑꯃꯨꯛ ꯍꯟꯅ ꯀꯠꯆꯔꯤ꯫ ꯏꯃꯥꯅ ꯃꯁꯤꯗ ꯄꯦꯟꯕꯤꯌꯨ ꯍꯥꯏꯗꯅ ꯅꯨꯡꯁꯤꯅ ꯏꯕꯦꯝꯃꯒꯤ ꯁꯦꯕꯥꯕꯨ ꯀꯠꯆꯕ, ꯂꯣꯏꯅꯅ ꯅꯨꯃꯤꯠꯁꯤꯗ ꯀꯅꯥꯒꯨꯝꯕꯁꯤꯡꯗ ꯑꯩꯒꯤ ꯉꯝꯖꯕ ꯃꯍꯩ ꯃꯔꯣꯡꯅ ꯗꯥꯟ ꯀꯠꯆꯔꯕꯗꯤ ꯊꯣꯏꯗꯣꯛꯅ ꯑꯟꯅꯄꯨꯔꯅꯥ ꯑꯃꯗꯤ ꯃꯍꯥꯗꯦꯕꯅ ꯄꯦꯟꯕꯤꯕ ꯑꯣꯏ꯫ ꯑꯐꯕ ꯃꯪꯒꯣꯜ ꯐꯪꯒꯅꯤ, ꯆꯤꯟꯖꯥꯛꯀꯤ ꯑꯋꯥꯕ ꯂꯩꯇꯕ ꯅꯨꯡꯉꯥꯏꯕ ꯄꯨꯟꯁꯤ ꯑꯃ ꯐꯪꯒꯅꯤ ꯍꯥꯏꯕ ꯋꯥꯐꯝ ꯑꯁꯤ ꯁꯤꯕ ꯄꯨꯔꯥꯟ ꯑꯃꯗꯤ ꯁ꯭ꯀꯟꯗ ꯄꯨꯔꯥꯟꯒꯤ ꯃꯅꯨꯡꯗ ꯌꯥꯎꯕ ꯇꯥꯡꯀꯛ ꯑꯁꯤꯃꯇꯪ ꯑꯩꯈꯣꯏ ꯈ꯭ꯋꯥꯏ ꯄꯨꯟꯅ ꯈꯪꯃꯤꯟꯅꯕ ꯌꯥꯅꯅꯕ ꯃꯑꯣꯡꯗ ꯌꯥꯏꯍꯟꯕ ꯕ꯭ꯔꯍ꯭ꯃꯅ ꯄꯨꯊꯣꯛꯆꯔꯤ꯫ ꯄꯨꯝꯅꯃꯛꯄꯨ ꯑꯔꯣꯏꯕꯁꯤꯗ ꯑꯃꯨꯛꯀꯁꯨ ꯍꯟꯅ ꯊꯥꯒꯠꯆꯔꯤ꯫